ꯏꯆꯦꯅ, "ꯍꯣꯏ, ꯐꯥꯏꯕ ꯆꯦꯜꯂꯁꯤꯔꯣ? ꯅꯨꯃꯤꯠꯁꯨ ꯐꯩ, ꯑꯩꯈꯣꯏ ꯕꯣꯛ ꯂꯩꯀꯥꯟꯗ ꯆꯦꯜꯍꯧꯗꯣꯏꯅꯦꯕ ꯏꯕꯥꯅꯤꯗꯣ꯫" ꯃꯥꯕꯤꯜ ꯅꯣꯛꯂꯒ, "ꯐꯩ ꯀꯩꯅꯣ ꯑꯗꯨꯗꯤ ꯌꯥꯝꯅ꯫ ꯅꯪꯅꯒ ꯍꯥꯟꯅ ꯆꯦꯟꯕꯒꯤ ꯗꯦꯠꯀ ꯈꯟꯗꯣꯛ ꯍꯥꯏꯔꯛꯄꯁꯦ ꯀꯌꯥꯗ ꯅꯨꯡꯉꯥꯏꯅꯣ ꯌꯦꯡꯉꯣ ꯑꯩꯁꯦ꯫" ꯃꯥꯕꯤꯜꯒ ꯏꯆꯦꯒꯗꯨ ꯍꯨꯏ ꯍꯧꯗꯣꯡꯁꯤ ꯃꯉꯥꯏ ꯃꯔꯩ ꯌꯦꯠꯅ ꯌꯦꯠꯅꯗꯅ ꯁꯣꯄꯤꯡ ꯃꯣꯜꯗꯨꯗꯒꯤ ꯊꯣꯛꯂꯛꯄꯗꯨ ꯅꯥꯀꯟꯗ ꯆꯠꯂꯤꯕ ꯃꯌꯥꯝꯅꯁꯨ ꯌꯦꯡꯗꯕ ꯅꯠꯇꯦ꯫ ꯃꯥꯕꯤꯜꯅ, "ꯌꯥꯔꯦ, ꯅꯪꯒꯤꯗꯨ ꯀꯪꯒꯤ ꯀꯧꯏ꯫ ꯄꯛꯇꯦ, ꯆꯠꯂꯣ ꯑꯗ꯫ ꯃꯁꯥꯅ ꯂꯥꯜꯂꯦ, ꯌꯦꯡꯖꯅꯤꯡꯗ꯭ꯔꯦ ꯑꯗꯨꯒ ꯇꯥꯏꯡꯗꯦ꯫" ꯃꯥꯕꯤꯜ ꯆꯠꯂꯝꯕꯒꯗꯨ ꯐꯠ ꯂꯦꯞꯄꯒ, "ꯅꯪ ꯅꯊꯟ ꯆꯠꯂꯒꯦꯔꯥ? ꯑꯩ ꯍꯟꯈ꯭ꯔꯒꯦ ꯁꯣꯝꯗ꯫ ꯅꯪ ꯑꯩ ꯒꯥꯔꯤꯗꯣ ꯄꯨꯖꯈ꯭ꯔꯣ ꯌꯥꯔꯦ꯫ ꯂꯥꯎ ꯌꯥꯝ ꯊꯨꯅ꯫ 5 ꯐꯥꯎ ꯃꯅꯨꯡꯗ꯫ ꯑꯃ, ꯑꯅꯤ, ꯑꯍꯨꯝ꯫" ꯃꯥꯕꯤꯜ ꯇꯞꯂꯤ ꯇꯞꯂꯤ ꯂꯥꯛꯂꯒ, "ꯊꯥꯖꯤꯜꯂꯛꯀꯅꯤ꯫" ꯑꯅꯤꯗꯨ ꯒꯥꯔꯤꯗ ꯐꯝꯗꯨꯅ ꯗꯤꯖꯥꯏꯟ ꯑꯦꯅꯤꯃꯦꯁꯟꯒꯤ ꯋꯥꯔꯤ ꯃꯌꯥꯝꯗꯨ ꯁꯥꯟꯅꯩ꯫ ꯀꯔꯝꯕꯅ ꯍꯦꯟꯅ ꯐꯖꯒꯅꯤ, ꯄꯛꯆꯒꯅꯤ? ꯉꯥꯡꯅ ꯉꯥꯡꯅꯗꯅ ꯊꯧꯔꯛꯂꯤ꯫ ꯃꯥꯕꯤꯜ ꯂꯝꯕꯤ ꯅꯥꯀꯟꯗ ꯌꯣꯜꯂꯤꯕ ꯁꯪꯒꯣꯝ ꯃꯇꯨꯝꯗꯨ ꯎꯕꯗ, "ꯁꯪꯒꯣꯝ ꯁꯅꯥ ꯆꯥꯅꯤꯡꯉꯤ꯫ ꯈꯥꯝꯃꯣ ꯒꯥꯔꯤꯗꯣ꯫" ꯃꯥꯕꯤꯜ ꯈꯥꯝꯂꯒ, "ꯀꯩꯗꯧꯔꯒꯦ?" ꯏꯖꯤ ꯒꯥꯔꯤꯗꯒꯤ ꯀꯨꯝꯈ꯭ꯔꯒ ꯁꯪꯒꯣꯝꯗꯨ ꯂꯩꯔꯤ꯫ ꯃꯥꯕꯤꯜ ꯏꯖꯤꯗ ꯌꯦꯡꯂꯒ, "ꯀꯩꯅꯣ? ꯁꯪꯒꯣꯝ ꯁꯅꯥ ꯊꯣꯡꯉꯛꯇꯣꯏꯔꯣ ꯅꯪꯒꯤꯗꯣ?" "ꯎꯝ꯫" ꯃꯥꯕꯤꯜꯅ, "ꯌꯥꯝ ꯌꯥꯝꯃꯤ ꯅꯪ ꯂꯩꯗꯨꯗꯤ꯫" ꯏꯖꯤ ꯄꯦꯀꯦꯠ ꯑꯃꯗꯨ ꯃꯥꯕꯤꯜꯗ ꯄꯤ꯫ "ꯁꯤꯅ ꯅꯪ ꯊꯣꯡꯉꯛꯑꯣ꯫" ꯑꯃꯗꯨꯅ ꯃꯥꯅ ꯄꯥꯏꯔꯒ, "ꯁꯤꯅ ꯑꯩ ꯊꯣꯡꯉꯛꯑꯒꯦ, ꯑꯗꯨꯒ ꯏꯕꯥꯅꯤꯒꯤ ꯑꯣꯟꯅꯈꯤꯕ ꯄꯥꯎꯗꯣ ꯑꯗꯨꯗ ꯍꯣꯔꯦꯟ ꯑꯃꯨꯛ ꯂꯥꯟꯅꯁꯤ꯫ ꯀꯅꯥꯅ ꯍꯦꯟꯅ ꯍꯥꯎꯒꯦ ꯌꯦꯡꯅꯁꯦꯕ꯫" "ꯀꯩꯅꯣ? ꯑꯩꯗꯤ ꯍꯩꯁꯨ ꯍꯩꯇꯅ꯫ ꯁꯅꯥꯗꯤ ꯑꯝꯇꯕꯨ ꯊꯣꯡꯗ꯭ꯔꯤ, ꯎꯁꯨ ꯎꯗ꯭ꯔꯤ꯫ ꯀꯩꯅꯣ? ꯑꯝꯇ ꯎꯗ꯭ꯔꯤ ꯊꯣꯡꯕꯁꯨ꯫" "ꯌꯨꯇꯨꯕ ꯂꯩꯁꯤꯗꯤ ꯅꯨꯄꯥ꯫" ꯃꯥꯕꯤꯜꯅ, "ꯏꯁ, ꯑꯩꯁꯨ ꯐꯥꯔꯁ ꯇꯥꯏꯝꯅꯤ ꯊꯣꯡꯉꯛꯇꯣꯏꯁꯦ꯫ ꯐ꯭ꯔꯣꯝ ꯌꯨꯇꯨꯕ꯫ ꯀꯅꯥꯝꯇꯗ ꯇꯥꯛꯄꯤꯌꯨ ꯍꯥꯏꯅꯗꯕꯤ꯫" "ꯈꯪꯉꯦ ꯌꯥꯔꯦ꯫ ꯅꯪꯗꯤ ꯅꯣꯏ ꯕꯣꯛꯅꯅꯦ ꯇꯨꯃꯤꯟꯅ ꯇꯥꯛꯑꯒ ꯅꯪꯅ ꯊꯣꯡꯕ ꯁꯥꯔꯒ ꯄꯨꯔꯛꯇꯣꯏꯗꯣ꯫" "ꯂꯥꯏꯕꯅꯤ ꯃꯤ ꯌꯥꯝ꯫" ꯁꯪꯒꯣꯝ ꯃꯍꯤꯗꯨ ꯑꯃꯨꯛ ꯄꯤꯔꯒ, "ꯏꯆꯦ, ꯁꯤꯁꯨ ꯍꯥꯞꯇꯣꯏꯅꯦ꯫" ꯃꯥꯕꯤꯜꯅ, "ꯑꯁ, ꯄꯥꯝꯃꯨꯏꯀꯣ ꯍꯥꯎꯇ꯭ꯔꯗꯤ꯫" "ꯆꯦꯂꯦꯟꯖꯅꯤ꯫" "ꯑꯣꯀꯦ, ꯃꯤꯅꯤꯠ ꯀꯌꯥꯒꯤ ꯃꯅꯨꯡꯗ?" "ꯈꯪꯗꯦ, ꯍꯥꯎꯏ ꯇꯥꯟꯅꯁꯦ ꯍꯥꯏꯕꯅꯤ꯫ ꯊꯣꯡꯕꯕꯨꯗꯤ ꯆꯞ ꯃꯥꯟꯅꯅ ꯊꯣꯡꯕ ꯍꯧꯁꯤ꯫" ꯑꯅꯤꯗꯨ ꯒꯥꯔꯤꯗꯒꯤ ꯀꯨꯝꯊꯔꯛꯇꯨꯅ ꯋꯥꯡꯃ ꯋꯥꯡꯃꯅ ꯆꯪꯅꯈ꯭ꯔꯦ꯫ ꯏꯖꯤ ꯊꯣꯡꯅꯕ ꯃꯆꯜ ꯃꯌꯥꯝꯗꯨ ꯁꯦꯝꯂꯒ ꯊꯣꯡꯅꯥꯎꯗꯨ ꯍꯥꯡꯗꯣꯛꯏ꯫ ꯃꯥꯕꯤꯜꯁꯨ ꯊꯣꯡꯅꯥꯎꯗꯨ ꯍꯥꯡꯗꯣꯔꯛꯏ꯫ ꯑꯅꯤꯗꯨ ꯅꯣꯛꯅꯩ ꯎꯔꯒ꯫ ꯏꯖꯤ ꯊꯣꯡꯕ ꯍꯧꯔꯣ ꯍꯥꯏꯗꯨꯅ ꯏꯪꯒꯤꯠ ꯑꯃ ꯄꯤꯔꯛꯏ꯫ ꯑꯅꯤꯗꯨ ꯊꯣꯡꯂꯒ ꯃꯣꯏ ꯑꯅꯤꯅ ꯍꯥꯏꯅꯈꯤꯕ ꯕꯥꯎꯜꯗꯨꯗ ꯍꯥꯞꯅꯔꯦ꯫ ꯃꯥꯕꯤꯜ ꯇꯦꯛꯁ ꯍꯥꯏꯔꯛꯄꯅꯤ꯫ "ꯑꯩꯈꯣꯏ ꯃꯥꯁꯦ ꯃꯄꯥꯟꯗ ꯂꯦꯞꯄ ꯂꯩꯔꯦ꯫ ꯑꯩ ꯍꯥꯏꯐꯦꯠ ꯀꯗꯔ ꯇꯧꯔꯒ ꯃꯅꯨꯡ ꯆꯪꯍꯟꯒꯦ꯫ ꯑꯩꯈꯣꯏ ꯕꯣꯛꯀ ꯄꯨꯒꯗꯤ ꯇꯤꯚꯤ ꯌꯦꯡꯍꯧꯕꯅꯤ꯫ ꯑꯩꯈꯣꯏ ꯃꯥꯗꯤ ꯌꯥꯎꯗꯦ, ꯃꯄꯥꯟꯗ ꯂꯩꯔꯝꯗꯣꯏ ꯃꯥꯜꯂꯤ꯫ ꯑꯩꯈꯣꯏꯒꯤꯁꯨ ꯌꯦꯡꯉꯨꯒꯦ ꯑꯩꯁꯨ꯫" ꯑꯅꯤꯗꯨ ꯃꯃꯥ ꯃꯃꯥ ꯌꯦꯡꯕ ꯊꯣꯛꯂꯛꯏ, ꯑꯗꯨꯒ ꯒꯦꯠꯇ ꯎꯅꯔꯦ꯫ ꯃꯥꯕꯤꯜ ꯅꯣꯛꯂꯒ, "ꯑꯩꯈꯣꯏ ꯃꯥ ꯂꯩꯔꯝꯗ꯭ꯔꯦ꯫ ꯑꯩꯈꯣꯏ ꯕꯥꯕꯨꯗꯤ ꯃꯅꯤꯡ ꯂꯩꯍꯧꯋꯤ꯫" "ꯑꯩꯈꯣꯏ ꯃꯥꯁꯨ ꯂꯩꯇꯦ꯫" ꯁꯣꯕꯤꯇꯥꯗꯨ ꯆꯥꯛꯈꯨꯝꯗ ꯆꯪꯉꯛꯇꯨꯅ ꯂꯩꯔꯝꯂꯤꯕ ꯕꯥꯎꯜꯗꯨꯗꯒꯤ ꯁꯅꯥ ꯊꯣꯡꯕꯗꯨ ꯄꯥꯏꯈꯠꯂꯤ꯫ ꯅꯥꯀꯟꯗꯨꯒꯤ ꯁ꯭ꯄꯨꯟ ꯑꯃ ꯂꯧꯈꯠꯇꯨꯅ ꯆꯥꯔ ꯆꯥꯔꯒ ꯀꯥꯈꯠꯂꯤ ꯏꯖꯤꯒꯤ ꯀꯥꯔꯣꯝꯗ꯫ "ꯍꯩꯔꯦ, ꯍꯩꯔꯦ꯫ ꯊꯣꯡꯕ ꯍꯩꯔꯦ꯫ ꯍꯥꯎꯔꯦ ꯌꯥꯝꯅ꯫" ꯔꯣꯃꯥ ꯆꯥꯛꯈꯨꯝꯗꯨꯗ ꯆꯪꯗꯨꯅ, "ꯂꯣꯏꯗ꯭ꯔꯤꯕꯣ ꯏꯕꯨꯡꯉꯣ, ꯅꯪꯒꯤ ꯁꯅꯥꯗꯨꯕꯣ? ꯈꯤꯇ ꯆꯥꯒꯦꯅꯦ ꯏꯃꯥꯁꯨ꯫" ꯃꯥꯕꯤꯜ ꯂꯩꯔꯝꯗꯕꯗꯨꯗ, "ꯑꯩꯃꯥ, ꯀꯥꯏ ꯆꯠꯈ꯭ꯔꯦ?" ꯈꯥꯏꯗꯣꯛꯂꯒ ꯂꯩꯕ ꯁꯅꯥꯗꯣ ꯄꯥꯏꯈꯠꯂꯤ꯫ "ꯑꯩꯒꯤ ꯑꯣꯏꯔ ꯃꯥꯜꯂꯦ꯫" ꯆꯥ ꯆꯥꯗꯅ ꯀꯥꯈꯠꯂꯛꯏ ꯃꯆꯥꯅꯨꯄꯥꯒꯤ ꯀꯥꯗ꯫ "ꯏꯕꯨꯡꯉꯣ!" ꯕꯦꯜꯀꯣꯅꯤꯗ ꯊꯣꯛꯂꯛꯏ꯫ ꯁꯣꯕꯤꯇꯥꯁꯨ ꯂꯦꯞꯇꯨꯅ ꯂꯩꯔꯝꯕꯗꯨ ꯎꯔꯦ꯫ ꯁꯣꯕꯤꯇꯥ ꯆꯥꯅ ꯆꯥꯅ ꯔꯣꯃꯥꯅ ꯄꯥꯏꯔꯤꯕ ꯕꯥꯎꯜꯗꯨꯗ ꯃꯨꯟꯅ ꯌꯦꯡꯗꯨꯅ ꯈꯜꯂꯤ꯫ "ꯑꯁꯤꯕꯨ ꯑꯩꯈꯣꯏꯒꯤ ꯃꯥꯡꯈꯤꯕ ꯕꯥꯎꯜꯗꯨ ꯅꯠꯇ꯭ꯔꯅꯦ?" ꯁꯣꯕꯤꯇꯥꯁꯨ ꯑꯗꯨ ꯃꯉꯥꯏ ꯃꯨꯟꯅ ꯌꯦꯡꯂꯛꯏ ꯁꯣꯕꯤꯇꯥꯒꯤ ꯕꯥꯎꯜꯗꯨꯗ꯫ "ꯑꯁꯤꯕꯨ ꯑꯩꯈꯣꯏ ꯃꯄꯥꯒꯤ ꯃꯥꯡꯈꯤꯕ ꯕꯥꯎꯜꯗꯨ ꯃꯥꯟꯈ꯭ꯔꯦꯗ꯫" ꯋꯥꯗꯤ ꯑꯃꯠꯇ ꯉꯥꯡꯅꯗꯦ, ꯑꯗꯨꯕꯨ ꯃꯤꯠꯌꯦꯡꯁꯤꯡꯗꯨꯗꯤ ꯃꯈꯣꯟ ꯊꯣꯛꯅ ꯋꯥꯔꯤ ꯁꯥꯔꯤ꯫ ꯏꯖꯤ ꯆꯥꯛꯈꯨꯝꯗ ꯕꯥꯎꯜꯗꯨ ꯂꯩꯔꯝꯗꯕꯗꯨꯗ ꯀꯣꯏꯌꯦꯡ ꯌꯦꯡꯉꯤ꯫ "ꯑꯩꯈꯣꯏ ꯃꯥꯅ ꯆꯥꯈ꯭ꯔ ꯖꯥꯠꯂꯥ? ꯑꯁ, ꯑꯇꯣꯞꯄꯗ ꯑꯣꯏꯅ ꯍꯥꯞꯄꯒꯦ꯫" ꯕꯥꯎꯜ ꯑꯇꯣꯞꯄ ꯊꯤꯗꯨꯅ ꯍꯥꯞꯂꯤ, ꯑꯗꯨꯒ ꯊꯣꯛꯂꯛꯏ ꯒꯦꯠꯇ꯫ ꯃꯥꯕꯤꯜꯁꯨ ꯊꯣꯛꯂꯛꯂꯒ, "ꯂꯩꯔꯝꯗ꯭ꯔꯦ ꯅꯪꯒꯤ ꯕꯥꯎꯜꯗꯣ꯫ ꯁꯤꯗ ꯑꯣꯏꯅ ꯍꯥꯞꯄꯕꯅꯦ ꯏꯆꯦ꯫" "ꯑꯩꯈꯣꯏꯁꯨ ꯂꯩꯔꯝꯗ꯭ꯔꯦ ꯍꯥꯏꯕ꯫" ꯑꯅꯤꯗꯨꯅ ꯄꯤꯅꯕꯗꯨ ꯃꯊꯛꯇꯒꯤ ꯔꯣꯃꯥꯒ ꯁꯨꯕꯤꯇꯥꯒꯅ ꯃꯨꯟꯅ ꯌꯦꯡꯉꯤ, ꯑꯗꯨꯒ ꯃꯣꯏ ꯑꯅꯤꯅ ꯆꯥꯔꯤꯕ ꯕꯥꯎꯜꯁꯤꯡꯗꯨꯗ ꯑꯃꯨꯛ ꯌꯦꯡꯉꯤ꯫ ꯁꯨꯕꯤꯇꯥꯅ, "ꯑꯩꯅ ꯃꯥꯡꯈ꯭ꯔꯦꯅ ꯊꯤꯔꯤꯁꯤꯗꯤ ꯅꯪꯅ ꯁꯨꯃꯥꯏꯅ ꯇꯧꯕꯩ ꯑꯣꯏꯔꯦ꯫" ꯔꯣꯃꯥꯅ, "ꯃꯄꯥꯒꯤ ꯆꯐꯨꯗ ꯍꯥꯞꯄꯁꯤ ꯅꯠꯇꯕ ꯑꯃꯁꯤ ꯄꯤꯌꯨꯗꯅ, ꯑꯩꯅ ꯍꯥꯏꯗꯤ꯫ ꯑꯗꯨꯗꯤ ꯅꯠꯇꯦ, ꯏꯆꯥ ꯅꯨꯄꯥꯁꯤꯗꯤꯕ꯫" ꯏꯖꯤꯒꯤ ꯏꯃꯨꯡꯗꯨ ꯄꯨꯝꯂꯥꯡ ꯂꯥꯡꯂꯤ꯫ ꯃꯕꯣꯛꯀ ꯃꯄꯨꯒꯗꯨ ꯂꯥꯛꯄꯗꯒꯤ ꯅꯣꯛꯄꯅ ꯀꯦꯕꯅꯤ꯫ ꯅꯍꯥꯟ ꯃꯈꯩ ꯃꯃꯥ ꯃꯆꯥꯗ ꯂꯩꯔꯤꯉꯩ ꯂꯝꯕꯤꯗ ꯀꯅꯥꯅ ꯀꯔꯤ ꯋꯥꯔꯤ ꯁꯥꯟꯅꯗꯨꯅ ꯆꯠꯂꯤ ꯐꯥꯎꯕ ꯇꯥꯕꯗꯨ, ꯉꯁꯤꯗꯤ ꯍꯧꯖꯤꯛꯇꯤ ꯂꯥꯡꯂꯤꯕ ꯈꯨꯂꯥꯡꯗꯨꯗ ꯕꯣꯝ ꯄꯣꯈꯥꯏꯔꯁꯨ ꯈꯪꯂꯔꯣꯏ꯫ ꯃꯥꯕꯤꯜꯗꯨ ꯉꯥꯏꯗꯨꯅ ꯂꯩ꯫ "ꯀꯩꯅꯣ ꯁꯨꯝ ꯅꯣꯛꯂꯤꯁꯤꯕꯣ? ꯑꯩꯅ ꯇꯦꯛꯁꯆꯔ ꯁꯦꯝꯁꯦ ꯊꯣꯛꯂꯣꯅ ꯍꯥꯏꯈ꯭ꯔꯒ ꯁꯤ ꯅꯨꯄꯤꯁꯦ꯫ ꯄꯨꯡ ꯑꯃꯨꯛ ꯌꯦꯡꯂꯒ ꯊꯦꯡꯉꯦꯕꯁꯦ꯫ ꯉꯁꯥꯏꯗꯩꯅꯦꯕ ꯑꯩꯅ ꯃꯥ ꯉꯥꯏꯔꯤꯁꯦ꯫ ꯈꯨꯄꯥꯛ ꯆꯥꯗꯣꯏꯅꯦ ꯁꯤ ꯅꯨꯄꯤꯁꯦ꯫ ꯌꯥꯝꯅ ꯅꯥꯎ ꯆꯥꯎꯔꯦꯕꯁꯦ꯫" ꯏꯖꯤ ꯆꯥꯔꯤꯕ ꯀꯥꯖꯨ ꯄꯦꯀꯦꯠꯇꯨꯗꯒꯤ ꯑꯃ ꯂꯧꯊꯣꯛꯂꯒ ꯂꯪꯉꯤ꯫ ꯃꯥꯕꯤꯜꯅ, "ꯈꯠꯅꯨ, ꯌꯦꯡꯅꯤꯡꯗꯦ꯫" "ꯏ, ꯀꯩꯅꯣ?" ꯃꯥꯕꯤꯜꯅ, "ꯅꯣꯏ ꯃꯥ ꯎꯔꯒ ꯑꯃꯨꯛ ꯆꯩꯔꯛꯀꯅꯤ, ꯇꯨꯃꯤꯟ ꯂꯩꯌꯨ꯫ ꯀꯥꯔꯛꯑꯣꯏꯌꯦ, ꯃꯣꯏꯗꯣ ꯐꯤꯂꯝ ꯌꯦꯡꯍꯧꯋꯦꯕ꯫ ꯅꯪ ꯇꯦꯕꯜꯗꯣ ꯄꯨꯊꯣꯔꯛꯑꯣ, ꯂꯦꯞꯇꯣꯞꯁꯨ꯫" ꯏꯖꯤ ꯇꯦꯕꯜꯒꯗꯣ ꯁꯣꯔꯣ ꯁꯣꯔꯣ ꯆꯤꯡꯗꯨꯅ ꯄꯨꯊꯣꯔꯛꯂꯒ ꯊꯕꯛꯁꯤꯡꯗꯨ ꯇꯧꯕ ꯍꯧꯔꯛꯏ꯫ ꯅꯣꯛꯃꯤ ꯅꯣꯛꯃꯤ ꯌꯦꯡꯅ ꯌꯦꯡꯅꯗꯅ ꯆꯥꯛꯀꯧꯕꯗ ꯁꯦꯠꯅꯕ ꯗ꯭ꯔꯦꯁ ꯐꯥꯎꯕ ꯗꯤꯖꯥꯏꯟ ꯇꯧꯕ ꯂꯣꯏꯈ꯭ꯔꯦ ꯑꯅꯤꯗꯨ꯫ ꯃꯈꯥꯗꯅ ꯏꯖꯤꯒꯤ ꯃꯕꯣꯛꯇꯨꯅ ꯁꯨꯕꯤꯇꯥꯗꯨ ꯀꯟꯅ ꯊꯦꯝꯂꯤ꯫ ꯃꯆꯥꯅꯨꯄꯤꯗ ꯆꯩꯕ ꯉꯥꯡꯕꯗꯨ ꯇꯧꯗꯅꯕ ꯃꯥꯕꯤꯜꯒ ꯈꯪꯅꯕꯗ꯫ ꯁꯨꯕꯤꯇꯥꯅ, "ꯏꯃꯥ, ꯅꯪꯅ ꯈꯪꯅ ꯇꯧꯔꯤꯅꯤ꯫ ꯅꯨꯄꯥꯗꯣ ꯂꯩꯀꯥꯏꯁꯤꯗꯅꯦ, ꯃꯥꯕꯤꯜ ꯂꯥꯛꯑꯦ, ꯅꯆꯥꯅꯨꯄꯤꯗꯣ ꯂꯣꯠꯁꯤꯜꯂꯣ ꯍꯥꯏꯗꯅ ꯍꯥꯏꯅꯕ ꯅꯨꯄꯥꯅꯤ꯫ ꯃꯤ ꯃꯥꯅ ꯀꯣꯏꯔꯤꯕ ꯅꯨꯄꯤ ꯃꯌꯥꯝꯁꯦ ꯌꯥꯝꯈ꯭ꯔꯖꯥꯠꯅꯤ꯫ ꯃꯌꯨꯝꯁꯤꯗ ꯅꯨꯡꯇꯤꯒꯤꯅꯦ ꯂꯩꯁꯥꯕꯤꯒ ꯂꯥꯛꯏꯅꯤ ꯊꯥꯏꯅꯗꯤ꯫ ꯍꯧꯖꯤꯛꯅ ꯈꯤꯇꯪꯗꯤ ꯐꯔ ꯃꯥꯜꯂꯦ꯫ ꯑꯗꯨꯁꯨ ꯅꯁꯨ ꯅꯨꯄꯤ ꯀꯣꯏꯕꯁꯦ ꯑꯁꯤꯗ ꯇꯧꯁꯤꯟꯅꯔ ꯂꯩꯔ ꯈꯪꯄꯣꯠꯇꯦ꯫ ꯋꯥꯡꯃ ꯋꯥꯡꯃ ꯃꯤꯅ ꯃꯆꯤꯟ ꯊꯤꯕꯗꯣ ꯈꯪꯅꯤꯅ ꯂꯥꯛꯍꯟꯗꯕ ꯑꯣꯏꯔꯝꯕꯁꯨ ꯌꯥꯏ꯫ ꯊꯥꯏꯅ ꯑꯩꯈꯣꯏ ꯁꯤꯗꯅꯦ ꯅꯨꯄꯤꯒ ꯂꯥꯛꯑꯝꯕ ꯌꯥꯎꯔꯤ ꯄꯣꯠꯅꯤ, ꯌꯨꯝꯊꯪꯅꯩ ꯁꯥꯗꯅ꯫ ꯅꯨꯄꯥꯁꯤꯒ ꯑꯗꯨꯗꯕꯨ ꯑꯩꯅ ꯏꯆꯥ ꯅꯨꯄꯤꯁꯦ ꯀꯃꯥꯏ ꯄꯤꯅꯤꯡꯗꯣꯏꯅꯣꯅꯦ ꯏꯃꯥ ꯅꯪꯕꯣ?" "ꯏꯍꯦꯔꯥ, ꯅꯪ ꯑꯩꯅꯅꯦ, ꯑꯗꯒꯤ ꯋꯥ ꯑꯃ ꯍꯥꯏꯅꯤꯡꯉꯛꯀꯗꯧꯔꯦ ꯁꯨꯝ꯫" ꯁꯨꯕꯤꯇꯥ ꯉꯛꯅ ꯌꯦꯡꯗꯨꯅ, "ꯀꯩ ꯋꯥ?" "ꯊꯥꯏꯅ ꯅꯪ ꯅꯠꯇ꯭ꯔꯣ ꯅꯨꯡꯁꯤꯕ ꯍꯥꯏꯁꯦ ꯅꯨꯡꯁꯤꯕꯅꯤ ꯀꯥꯏꯅ ꯇꯧꯗꯅ ꯊꯤꯀꯥꯗꯥꯔꯗꯨꯗ ꯂꯩꯌꯨ ꯍꯥꯏꯕ ꯌꯥꯈꯤꯗꯕꯗꯣ? ꯍꯥꯏꯌꯨꯅꯦ, ꯍꯥꯏꯌꯨꯅꯦ꯫" ꯁꯨꯕꯤꯇꯥ ꯃꯆꯥꯅꯨꯄꯤ ꯇꯥꯅꯤ ꯄꯥꯈꯠꯇꯨꯅ ꯀꯣꯏꯂꯩ ꯂꯩꯗꯨꯅ ꯌꯦꯡꯉꯤ꯫ "ꯏꯃꯥ, ꯀꯔꯤꯅꯣ?" "ꯀꯔꯤꯅꯣꯗꯤ ꯀꯔꯤꯅꯣ? ꯍꯥꯏꯐꯝ ꯊꯣꯛꯄꯒꯤ ꯍꯥꯏꯔꯛꯂꯤꯕꯅꯤ꯫ ꯅꯪꯅ ꯁꯤ ꯈꯪ ꯈꯪꯗꯅ ꯂꯩꯈ꯭ꯔꯤꯕꯅꯤꯅꯦ ꯁꯤꯗ꯫ ꯂꯤꯔꯛꯀꯅꯤ꯫ ꯑꯩꯅ ꯍꯧꯖꯤꯛ ꯂꯤꯔꯛꯀꯅꯤꯌꯦ꯫ ꯅꯪ ꯑꯗꯒꯤꯗꯤꯅꯦ, ꯃꯅꯤꯡ ꯊꯣꯡꯗꯒꯤ ꯅꯠꯇ꯭ꯔꯣ ꯅꯪꯅ ꯍꯨꯔꯥꯜꯂꯒ ꯆꯦꯟꯈ꯭ꯔꯤꯗꯣ? ꯑꯗꯨꯁꯨ ꯊꯥꯡꯖ ꯅꯨꯃꯤꯠ ꯑꯣꯏꯕꯅꯤ꯫ ꯀꯗꯔ ꯐꯗꯔ ꯇꯧꯔꯒ ꯆꯥꯛꯀ ꯉꯟꯅ ꯊꯣꯡꯗꯣꯛꯂꯒ ꯃꯤꯒ ꯂꯣꯏꯅꯅꯦ ꯉꯟꯅ ꯇꯨꯝꯍꯟꯗꯅ ꯄ꯭ꯂꯥꯟꯒꯁꯦ ꯁꯤꯟꯗꯣꯛꯅꯗꯅ ꯆꯦꯟꯈ꯭ꯔꯤ ꯅꯠꯇ꯭ꯔꯣ? ꯅꯪ ꯑꯩꯅꯅꯦ ꯀꯥꯎꯔꯝꯒꯗꯕꯣꯏ ꯅꯤꯡꯕ꯭ꯔꯣ?" "ꯏꯃꯥ, ꯀꯔꯤꯅꯣ? ꯅꯁꯨ ꯅꯨꯄꯤ ꯊꯣꯛꯂꯛꯀꯅꯤ꯫ ꯄꯥꯕꯁꯨ ꯂꯩꯔꯤ꯫ ꯑꯁꯣꯝꯗ, ꯑꯁ, ꯑꯩꯈꯣꯏ ꯃꯥꯁꯤ ꯀꯔꯤꯅꯣ? ꯁꯨꯝ ꯁꯨꯝ ꯑꯍꯜ ꯑꯣꯏꯔꯒ ꯉꯥꯎꯈꯠꯂꯛꯏ꯫" "ꯉꯥꯎꯕ ꯅꯠꯇꯦꯅꯦ, ꯅꯨꯄꯥꯗꯣ ꯀꯩꯁꯨ ꯉꯥꯎꯁꯤꯟꯅꯗꯦ꯫ ꯉꯥꯎꯁꯤꯟ ꯐꯩꯖꯤꯟꯅꯕ ꯅꯠꯇꯦ꯫ ꯑꯗꯨ ꯍꯥꯏ ꯋꯥꯅꯤꯗ꯫ ꯅꯪꯅ ꯇꯧꯔꯤꯗꯣ ꯌꯥꯅꯤꯡꯗ꯭ꯔꯤꯝꯅꯤ ꯀꯥꯏꯅ ꯄꯛꯇꯕ꯫ ꯑꯗꯨꯅꯅꯦ ꯃꯤ ꯀꯣꯏꯅꯔꯤꯗꯨꯕꯨ ꯊꯨꯒꯥꯏꯒꯦ ꯊꯨꯒꯥꯏꯒꯦꯅ ꯃꯁꯤꯗꯩꯁꯤꯗ꯫" "ꯏꯃꯥꯒꯤ ꯃꯆꯥꯅꯤ ꯑꯩꯁꯨ, ꯏꯃꯥ ꯂꯧꯔꯤꯕ ꯊꯨꯒꯥꯏꯗꯧꯔꯤ꯫ ꯃꯊꯥꯏ ꯊꯥꯏꯅ ꯏꯃꯥꯅ ꯑꯩꯒꯤ ꯊꯨꯒꯥꯏꯈꯤꯕ ꯑꯗꯨꯃꯥꯏꯅꯅꯦ ꯊꯨꯒꯥꯏꯒꯦ ꯑꯩꯁꯨ꯫" ꯃꯕꯣꯛꯇꯨ ꯃꯊꯕꯥꯛ ꯌꯩꯗꯨꯅ, "ꯍꯥꯌꯨꯝ, ꯍꯥꯌꯨꯝ, ꯀꯌꯥꯗꯅꯣ ꯌꯦꯡꯉꯨꯅꯦ ꯃꯁꯦ꯫ ꯅꯪꯅ ꯉꯝꯕ꯭ꯔꯥ ꯑꯩꯅ ꯉꯝꯕ ꯌꯦꯡꯅꯕ ꯇꯥꯔꯦꯗꯅ꯫ ꯇꯈꯦꯜꯂꯩꯒꯤ ꯃꯒꯨꯟ ꯈꯪꯗꯕ ꯁꯥꯏ꯫" ꯁꯣꯕꯤꯇꯥ ꯃꯃꯥꯅ ꯆꯠꯈ꯭ꯔꯤꯕꯗꯨ ꯌꯦꯡꯂꯒ, "ꯆꯥꯟꯅꯅ ꯊꯑꯣꯏꯅ ꯁꯥꯎꯔꯤꯁꯤꯕꯨ ꯀꯔꯤꯅꯣꯅꯦ? ꯑꯩꯈꯣꯏ ꯕꯥꯁꯤꯕꯨ ꯀꯃꯥꯏ ꯉꯥꯡꯅꯗꯣꯏꯅꯣ ꯑꯩꯕꯣ? ꯑꯩꯈꯣꯏ ꯆꯝꯕꯤꯒꯤ ꯃꯅꯥꯛꯇꯒ ꯆꯪꯂꯒ ꯁꯤꯠ ꯅꯥꯟꯅꯅꯦ ꯇꯝꯊꯣꯛꯂꯝꯗꯅꯅꯦ, ꯑꯁ, ꯇꯣꯛꯄ ꯇꯥꯔꯦ ꯑꯩ꯫" ꯏꯆꯦ ꯁꯣꯝꯗ ꯆꯦꯟꯒꯗꯕ ꯍꯌꯦꯡ ꯍꯪꯆꯤꯠꯇ ꯉꯥꯏꯔꯦ ꯈꯟꯗꯨꯅ ꯗ꯭ꯔꯦꯁꯀꯗꯣ ꯅꯥꯀꯟꯗ ꯅꯥꯟꯅ ꯊꯝꯕ ꯂꯣꯏꯈ꯭ꯔꯦ꯫ ꯃꯥꯕꯤꯜꯁꯨ ꯏꯆꯦ ꯆꯦꯜꯂꯛꯇꯣꯔꯕꯅꯤ ꯁꯥꯗꯅ ꯁꯦꯝ ꯈꯣꯠꯇꯅ ꯂꯣꯏꯈ꯭ꯔꯦ꯫ ꯃꯐꯝꯒꯗꯣ ꯃꯃꯥꯗ ꯀꯔꯤ ꯀꯔꯤ ꯂꯩꯅꯩ ꯀꯥꯏꯅꯒ, ꯀꯔꯤ ꯀꯔꯤ ꯇꯧꯅꯩ ꯀꯥꯏꯅ ꯍꯪꯂꯤ꯫ ꯔꯣꯃꯥꯅ, "ꯀꯔꯤꯅꯣ? ꯆꯦꯟꯕꯨ ꯆꯦꯟꯗꯧꯔꯕ꯭ꯔꯣ ꯅꯪꯕꯣ? ꯑꯣꯟꯅ ꯇꯩꯅꯅꯅꯦ ꯑꯃꯨꯛ ꯄꯨꯔꯛꯀꯅꯤꯀꯣ꯫ ꯃꯃꯥ ꯑꯣꯏꯅ ꯄꯨꯔ ꯂꯥꯛꯇꯅꯅꯦ ꯅꯪ ꯀꯞꯆꯅꯤ꯫ ꯑꯁꯥ ꯆꯥꯎꯕ꯭ꯔꯥ ꯍꯥꯏꯕꯨ?" ꯃꯃꯥꯒꯤ ꯃꯆꯤꯟꯕꯥꯟꯗ ꯃꯈꯨꯠꯇꯨ ꯊꯝꯂꯒ, "ꯁ꯭ꯁ, ꯑꯗꯨ ꯀꯅꯥꯝ ꯇꯥꯍꯟꯕ ꯌꯥꯗꯦ꯫ ꯏꯃꯥ, ꯊꯨꯅꯗꯤ ꯆꯦꯜꯂꯗꯕꯅꯤ꯫ ꯅꯪ ꯄꯣꯠ ꯆꯩ ꯂꯥꯡꯕ ꯍꯧꯖꯤꯜꯂꯣ꯫ ꯍꯌꯦꯡ ꯋꯥꯅꯗꯅꯕ꯫ ꯑꯗꯣ ꯏꯆꯦꯍꯣꯏ ꯃꯃꯥꯗꯤ ꯍꯥꯏꯗꯣꯛꯀꯅꯨꯀꯣ꯫ ꯅꯪꯅ ꯑꯗꯨꯝ ꯄꯜꯂꯗꯤ ꯃꯥꯅꯦ꯫ ꯑꯁ, ꯂꯩꯔꯝꯃꯗꯤ ꯑꯩꯅ ꯍꯧꯖꯤꯛ ꯅꯣꯛꯂꯤꯕ ꯃꯤꯅꯣꯛꯁꯦ ꯏꯃꯥꯅ ꯑꯃꯨꯛ ꯍꯟꯅ ꯎꯗꯕꯁꯦ꯫ ꯑꯗꯨꯅ ꯑꯩꯅ ꯅꯣꯛꯄ ꯀꯞꯄ ꯏꯃꯥꯒꯤ ꯈꯨꯠꯇ ꯂꯩꯀꯣ ꯍꯧꯖꯤꯛ ꯍꯧꯖꯤꯛ꯫ ꯈꯜꯂꯨ, ꯈꯜꯂꯨ꯫" ꯐꯨꯅꯤꯟꯅ, "ꯀꯩꯗꯧꯅꯔꯦ? ꯅꯃꯥ ꯅꯆꯥ ꯆꯤꯟꯇꯥ ꯇꯧꯅꯗꯅ ꯐꯝꯃꯤꯗꯤ?" "ꯑꯩ ꯅꯨꯄꯤ ꯆꯦꯟꯗꯧꯔꯦ ꯄꯥꯕ꯫" "ꯏꯔꯦꯟꯖꯅ ꯃꯥꯡꯒꯣꯜ ꯀꯥꯁꯦ ꯍꯥꯏꯔꯒ ꯀꯩꯗꯧꯔꯕ?" "ꯌꯥꯗꯦꯕ ꯃꯣꯏ ꯃꯃꯥꯅ, ꯑꯗꯨꯅ ꯆꯦꯟꯗ꯭ꯔꯗꯤ ꯌꯥꯔꯣꯏ ꯄꯥꯕ꯫" "ꯐꯔꯦ ꯐꯔꯦ, ꯌꯥꯗ꯭ꯔꯗꯤ ꯀꯔꯤ ꯎꯄꯥꯏ ꯂꯩ? ꯆꯦꯟꯕ ꯇꯥꯕꯅꯤ꯫ ꯃꯃꯥꯗꯨꯅ ꯌꯥꯗ꯭ꯔꯗꯤ ꯑꯗꯨꯗꯗꯤ ꯈꯔ ꯐꯔꯛ ꯇꯥꯗꯣꯔꯤꯅꯤꯀꯣ, ꯌꯥꯗꯕ ꯑꯃ ꯌꯥꯎꯔꯤꯕꯅꯤꯅ꯫" "ꯀꯩꯁꯨ ꯀꯥ ꯍꯦꯟꯕ ꯇꯧꯔꯣꯏꯗ ꯄꯥꯕ꯫ ꯑꯩꯈꯣꯏ ꯃꯥꯒ ꯃꯣꯏ ꯃꯥꯒ ꯌꯥꯝ ꯀ꯭ꯂꯣꯁ ꯑꯣꯏꯅꯁꯨ ꯂꯣꯏꯅꯕꯅꯤ꯫ ꯑꯗꯨꯁꯨ ꯑꯗꯨꯝ ꯑꯃꯗ ꯑꯣꯏꯁꯨ ꯑꯃꯗ ꯑꯣꯏꯁꯨ꯫" "ꯐꯔꯦ ꯐꯔꯦ, ꯀꯩꯗꯧꯉꯩ ꯄꯨꯔꯛꯀꯦ ꯈꯜꯂꯤꯕ ꯅꯨꯄꯥ ꯃꯆꯥ?" "ꯍꯪꯆꯤꯠ ꯃꯁꯦꯝꯁꯤꯗꯅꯤ ꯄꯥꯕ꯫ ꯑꯗꯨꯅꯅꯦ ꯑꯩꯅ ꯁ꯭ꯋꯥꯏꯁꯤꯗ ꯍꯦꯛꯇ ꯊꯣꯛꯂꯒ ꯑꯩꯈꯣꯏ ꯃꯥꯒ ꯇꯥꯟꯅꯔꯤꯁꯤ꯫ ꯑꯗꯣ ꯅꯨꯄꯤꯗꯤꯅꯦ, ꯋꯥ ꯍꯥꯏꯒꯦꯁꯦ, ꯏꯄꯥ ꯋꯥ ꯍꯥꯏꯒꯦ꯫ ꯁꯥꯎꯖꯤꯟꯅꯕꯁꯨ ꯌꯥꯝ ꯄꯥꯝꯕꯅꯤ ꯅꯨꯄꯤꯗꯤ꯫ ꯑꯗꯒꯤ ꯐꯥꯔ ꯂꯧꯕꯀꯥꯁꯦ ꯌꯥꯝ ꯍꯔꯥꯎꯈ꯭ꯔ ꯄꯣꯠꯅꯤ ꯃꯣꯏꯗꯤ꯫ ꯇꯁꯦꯡꯅ ꯃꯄꯥꯅ ꯁꯥꯎꯁꯤꯟꯅꯔꯁꯨ꯫" ꯔꯣꯃꯥꯐꯤꯡꯅ, "ꯅꯨꯄꯤꯁꯦ ꯐꯥꯔꯒ ꯂꯧꯔꯒ ꯍꯔꯥꯎꯏꯗꯤ ꯀꯅꯥꯅ ꯍꯥꯏꯔꯤꯕ? ꯍꯩ, ꯈꯨꯐꯥ ꯈꯨꯐꯥ ꯂꯩꯅꯦ꯫ ꯍꯥꯠꯇꯣꯛꯀꯦꯅ ꯐꯥꯕꯗꯨꯗꯤ ꯀꯞꯄ ꯇꯥꯕꯅꯤ꯫ ꯅꯨꯡꯁꯤꯌꯦꯅ ꯐꯥꯕꯗꯨꯗꯤ ꯌꯥꯗ꯭ꯔꯁꯨ ꯃꯕꯨꯛꯅꯤꯡꯗ ꯍꯔꯥꯎꯗꯧꯔꯤꯅꯤ꯫ ꯅꯄꯥꯁꯤ ꯉꯥꯎꯔꯦ꯫ ꯃꯤꯒꯤ ꯃꯆꯥꯅꯨꯄꯤꯗꯣ ꯅꯝ ꯍꯥꯗꯅꯒ ꯄꯨꯔꯛꯀꯅꯨꯀꯣ꯫ ꯃꯁꯥ ꯌꯥꯗ꯭ꯔꯗꯤꯅꯦ, ꯂꯦꯝꯅ ꯊꯝꯃꯝꯃꯨ꯫ ꯅꯨꯄꯥ ꯃꯥꯟꯅ ꯇꯧꯅꯨ꯫ ꯀꯣꯟꯅ ꯆꯥꯛꯇꯣꯏꯅꯤ꯫ ꯑꯁ! ꯃꯥꯅ ꯁꯦꯟꯁꯦ ꯍꯥꯏꯕꯗꯨꯅ꯫" ꯐꯨꯅꯤꯟꯅ, "ꯆꯥꯛꯇꯣꯏꯁꯦ ꯅꯪꯁꯨꯅꯤ꯫ ꯐꯥꯔꯒꯗ ꯑꯣꯏꯁꯨ ꯄꯨꯔꯛꯑꯝꯃꯗꯤꯅꯅꯦ ꯈꯜꯂꯛꯀꯗꯧꯔꯤꯕꯅꯤꯅꯦꯍꯦ ꯀꯣꯟꯅꯊꯪꯗꯗꯤ꯫" ꯃꯍꯥꯕꯤꯜ ꯁꯣꯐꯥꯗꯨꯗ ꯂꯣꯡꯅ ꯍꯤꯞꯂꯒ ꯐꯦꯟꯗꯨꯗ ꯌꯦꯡꯗꯨꯅ ꯂꯩꯔꯤ꯫ ꯐꯨꯅꯤꯜꯅ, "ꯑꯃꯨꯔꯛ ꯐꯥꯕꯗ ꯌꯥꯗ꯭ꯔꯦꯗꯅ, ꯍꯟꯖꯤꯟ ꯍꯟꯖꯤꯟ ꯑꯅꯤꯔꯛ ꯑꯍꯨꯝꯂꯛꯇꯤ ꯇ꯭ꯔꯥꯏ ꯇꯧꯒꯗꯧꯅꯤ꯫ ꯑꯗꯨꯝ ꯃꯥꯏ ꯌꯥꯖꯔꯛꯀꯅꯤꯗ꯫" ꯔꯣꯃꯥꯅ, "ꯑꯣ, ꯖꯦꯜꯗ ꯂꯩꯔꯒꯅ ꯀꯝꯗꯧꯕ?" "ꯀꯔꯤꯅꯣ, ꯖꯦꯜꯕꯨ ꯀꯔꯤꯅꯣ? ꯊꯥ ꯀꯌꯥ ꯂꯩꯗꯣꯔꯤꯒꯦ? ꯀꯣꯛ ꯂꯩꯊꯣꯛꯑꯒ ꯂꯣꯏꯔꯦꯗꯅ꯫ ꯃꯥꯅ ꯑꯗꯨ ꯂꯩꯔꯤꯀꯥꯟꯗ ꯑꯩꯅ ꯁꯦꯟꯅꯕꯤꯔꯁꯨ ꯁꯦꯟꯅꯅꯤ, ꯑꯗꯨꯒꯤꯕꯨ꯫" "ꯃꯃꯥ, ꯅꯪꯁꯤꯗꯤ ꯋꯥꯈꯜ ꯇꯥꯗꯦꯗ꯫ ꯋꯥꯔꯤ ꯁꯥꯟꯅꯕꯗ ꯑꯗꯨꯃꯥꯏꯅ ꯄꯥꯎ ꯐꯥꯎꯅꯗ꯭ꯔꯗꯤ ꯀꯃꯥꯏ ꯌꯥꯗꯣꯏꯕ?" ꯔꯣꯃꯥ ꯃꯆꯥꯅꯨꯄꯥꯗ ꯌꯦꯡꯉꯤ, ꯑꯗꯨꯒ ꯃꯄꯨꯔꯣꯏꯕꯗ ꯑꯃꯨꯛ ꯐꯩꯅ ꯌꯦꯡꯂꯝꯂꯒ, "ꯑꯩ ꯐꯠꯇꯦ ꯍꯥꯏꯅꯨꯀꯣ꯫ ꯅꯣꯏꯅꯦ, ꯃꯤꯒꯤ ꯃꯃꯥꯗꯣ ꯐꯔꯁꯨ ꯐꯠꯇ꯭ꯔꯁꯨ ꯂꯣꯌꯔꯅꯤ꯫ ꯐꯥꯖꯔꯨꯁꯅꯨꯀꯣ, ꯑꯩ ꯃꯥꯏꯒꯁꯦ ꯊꯝꯐꯝ ꯂꯩꯔꯣꯏꯀꯣ꯫ ꯑꯩ ꯁꯥꯎꯅꯕ ꯊꯕꯛ ꯇꯧꯖꯔꯛꯁꯅꯨ꯫" ꯐꯨꯅꯤꯟꯅ, "ꯏ, ꯅꯪꯅ ꯉꯁꯥꯏꯗꯒꯤ ꯐꯥꯕ ꯌꯥꯔꯣꯏ ꯌꯥꯔꯣꯏꯅ ꯂꯥꯎꯔꯤꯗꯨꯗꯤ ꯃꯃꯥꯗꯣ ꯂꯣꯌꯔꯅꯤ ꯀꯥꯏꯅ ꯀꯤꯕꯒꯤ ꯑꯣꯏꯔꯦ꯫ ꯑꯩꯁꯨ ꯏꯃꯥꯟꯅꯕ ꯗꯃꯥ ꯑꯃ ꯂꯩ ꯀꯩꯅꯣ, ꯂꯣꯌꯔ꯫ ꯀꯣꯛ ꯅꯦꯛꯑ ꯂꯣꯏꯔꯦ ꯀꯩꯅꯣ꯫" ꯔꯣꯃꯥ ꯁꯥꯎꯅ, "ꯃꯣꯏ ꯃꯄꯥ, ꯅꯪ ꯀꯩꯗꯧꯔꯦ ꯅꯀꯣꯛꯇꯣ? ꯁꯣꯅꯣꯗꯧꯅ ꯁꯨꯝ ꯇꯧꯈꯠꯂꯛꯏꯗꯨꯕꯣ? ꯀꯔꯤꯅꯣ, ꯅꯆꯥꯅꯨꯄꯥꯃꯛꯀꯤ ꯁꯛꯇꯥꯃꯛꯅꯦ꯫ ꯐꯖ ꯐꯖꯅ ꯍꯥꯏꯒꯦꯗꯤ ꯂꯩꯇꯗꯅ ꯅꯨꯄꯤ ꯐꯥꯎꯅ ꯏꯟꯁꯤꯜꯂꯤꯗꯨꯕꯨ ꯀꯔꯤꯅꯣ? ꯍꯣꯔꯦꯟ ꯊꯣꯛ ꯊꯣꯛꯑꯒ ꯐꯥꯔ ꯂꯩꯔꯝꯃꯗꯤ ꯑꯋꯣꯏꯀꯤ ꯃꯣꯏ ꯄꯥꯕꯨꯡ ꯍꯨꯏ ꯈꯣꯡꯉꯒꯗꯤ ꯐꯝꯃꯣꯏꯅꯦꯀꯣ, ꯀꯣꯏꯆꯦꯟ ꯆꯦꯟꯅꯅꯤ꯫" ꯃꯥꯕꯤꯜꯅ, "ꯄꯥꯕꯨꯡ꯫" ꯃꯃꯥꯗ ꯑꯃꯨꯛ ꯌꯦꯡꯉꯒ, "ꯏꯃꯥ, ꯑꯩ ꯊꯣꯛꯑꯒꯦ, ꯃꯅꯝ ꯅꯝꯃꯨ꯫" ꯃꯃꯥꯒꯤ ꯃꯅꯥꯛꯇ ꯆꯪꯁꯤꯜꯂꯤ꯫ ꯔꯣꯃꯥꯅ, "ꯀꯔꯥꯏ ꯆꯠꯇꯣꯏꯕ ꯏꯕꯨꯡꯉꯣ? ꯋꯥꯊꯤ ꯇꯧꯅꯨꯀꯣ, ꯆꯠꯊꯣꯛꯄ ꯌꯥꯔꯣꯏ ꯅꯪ꯫ ꯑꯩ ꯃꯅꯝ ꯅꯝꯕꯒ ꯉꯝꯃꯣꯏ꯫" ꯐꯨꯅꯤꯟꯅ, "ꯁꯤꯗ ꯂꯥꯎꯅꯦ, ꯏꯄꯥ ꯅꯝꯒꯦꯅꯦ꯫" ꯃꯥꯕꯤꯜꯁꯨ ꯃꯄꯥꯗ ꯅꯝꯍꯜꯂꯤ꯫ ꯔꯣꯃꯥꯗꯨ ꯃꯊ꯭ꯋꯥꯏꯗ ꯄ꯭ꯔꯣꯛ ꯄ꯭ꯔꯣꯛ ꯆꯥꯛꯂꯤ ꯇꯧꯔꯤꯗꯨ ꯎꯕꯗ꯫ "ꯆꯠꯂꯣ, ꯆꯠꯂꯣ,